ꯀꯨꯀꯤꯒꯤ ꯑꯣꯔꯒꯅꯥꯏꯖꯦꯁꯟ ꯑꯅꯤꯅ ꯃꯦꯃꯣꯔꯦꯟꯗꯝ ꯑꯅꯤ ꯄꯤꯁꯜꯂꯦ, ꯑꯃꯅ UNOꯗ, ꯑꯃꯅ ꯌꯨꯔꯣꯄꯤꯌꯟ ꯌꯨꯅꯤꯌꯟꯗ꯫ UNOꯗꯅ ꯀꯔꯤ ꯍꯥꯏꯅ ꯄꯤꯒꯦꯗ, ꯑꯩꯈꯣꯏ ꯁꯥꯏ ꯑꯦꯔꯤꯌꯥꯁꯤꯗ ꯕꯪꯒ꯭ꯂꯥꯗꯦꯁ ꯀꯩꯅꯣꯒꯤ ꯌꯥꯎꯔꯒ, ꯀꯩꯅꯣꯅꯤ, ꯆꯤꯇꯥꯒꯣꯡ ꯀꯔꯤ ꯀꯔꯥꯁꯤ ꯌꯥꯎꯔꯒ ꯏꯟꯗꯤꯄꯦꯟꯗꯦꯟ ꯀꯨꯀꯤ ꯀꯟꯇ꯭ꯔꯤ ꯑꯃ ꯁꯦꯝꯖꯔꯒꯦꯅ ꯄꯥꯔꯃꯤꯁꯟ ꯄꯤꯕꯤꯌꯨ ꯍꯥꯏꯌꯦꯕ꯫ ꯁꯤꯒꯤ ꯄꯥꯔꯃꯤꯁꯟ ꯄꯤꯕꯤꯌꯨ ꯍꯥꯏꯔꯤꯁꯦ ꯑꯥꯔꯊꯗꯤ ꯌꯥꯎꯗ꯭ꯔꯒꯁꯨ ꯇꯨꯡꯗ ꯂꯥꯛꯀꯗꯕ ꯑꯃꯒꯤ ꯄꯣ ꯀꯥꯡꯕꯅꯦꯅ ꯑꯩꯈꯣꯏ ꯂꯧꯒꯗꯕꯅꯦ꯫ ꯑꯩꯈꯣꯏꯅ ꯃꯣꯏꯅ ꯇꯧꯔꯤꯁꯤꯕꯨ ꯑꯉꯥꯎ ꯑꯩꯈꯣꯏꯒꯤꯅ ꯈꯟꯕ ꯌꯥꯗꯦꯕ꯫ ꯑꯗꯩ ꯑꯅꯤꯁꯨꯕꯗ, ꯄ꯭ꯔꯥꯏꯝ ꯃꯤꯅꯤꯁꯇꯔ ꯃꯣꯗꯤꯅ ꯄꯦꯔꯤꯁꯇ ꯃꯥꯒꯤ ꯑꯆꯧꯕ ꯑꯦꯋꯥꯔꯗ ꯑꯃ ꯂꯧꯕ ꯇꯥꯏꯃꯤꯡ ꯆꯞ ꯆꯥꯅ ꯌꯨꯔꯣꯄꯤꯌꯟ ꯌꯨꯅꯤꯌꯟꯗ ꯑꯇꯣꯞꯄ ꯃꯦꯃꯣꯔꯦꯟꯗꯝ ꯑꯃ ꯄꯤꯁꯜꯂꯦꯕ꯫ ꯀꯔꯤ ꯍꯥꯏꯅ ꯄꯤꯁꯟꯒꯦꯗ, ꯏꯟꯗꯤꯌꯥꯒꯤ ꯁꯤꯒꯨꯝꯕ ꯖꯒꯥꯗ ꯂꯩꯕ ꯈ꯭ꯔꯤꯁꯇꯤꯌꯟ ꯄꯣꯄꯨꯂꯦꯁꯟꯁꯦ BJPꯅ ꯄꯥꯟꯕ ꯍꯤꯟꯗꯨ ꯄꯣꯄꯨꯂꯦꯁꯟꯅ ꯑꯋꯥꯠ ꯑꯅꯩ ꯇꯧꯕꯤꯅ ꯈꯥꯡ ꯉꯝꯗ꯭ꯔꯦ, ꯑꯩꯈꯣꯏ ꯀꯟꯕꯤꯌꯣꯅ꯫ ꯃꯣꯏꯅ ꯑꯗꯨꯒꯤ ꯃꯦꯃꯣꯔꯦꯟꯗꯝ ꯄꯤꯁꯟꯕꯁꯤꯗ ꯌꯨꯔꯣꯄꯤꯌꯟ ꯌꯨꯅꯤꯌꯟꯁꯤꯒꯤ ꯑꯣꯖꯥ ꯗꯟꯕꯤꯔ, MP ꯇꯔꯨꯛ ꯂꯩꯒꯨꯝ ꯇꯧꯕꯅꯦꯕ꯫ ꯇꯔꯨꯛꯇꯩ ꯃꯅꯨꯡꯗ ꯃꯣꯏ ꯃꯔꯤꯔ ꯑꯅꯤꯅ ꯁꯞꯄꯣꯔꯠ ꯇꯧꯔꯒ ꯀꯟꯅ ꯍꯦꯛꯇ ꯉꯥꯡꯈꯠꯂꯛꯑꯦꯕ꯫ ꯑꯩ ꯅꯪꯅ ꯆꯠꯂꯒ ꯌꯨꯔꯣꯄꯤꯌꯟ ꯌꯨꯅꯤꯌꯟꯒꯤ MP ꯑꯅꯤꯅ ꯑꯩꯈꯣꯏꯒꯤ ꯑꯗꯨꯝꯕ ꯀꯣꯖꯇꯨꯅ ꯉꯥꯡꯕꯤꯌꯨ ꯌꯥꯒꯗ꯭ꯔꯅꯦ? ꯀꯅꯥꯒꯨꯝꯕ ꯑꯀꯟꯕ ꯑꯃꯒꯤ ꯀꯩꯅꯣ ꯌꯥꯎꯗ꯭ꯔꯗꯤ꯫ ꯁꯤ ꯃꯌꯥꯝꯁꯦ ꯑꯩꯈꯣꯏꯅ ꯁꯨꯝ ꯖꯣꯏꯟ ꯑꯞ ꯇꯧꯔꯀꯥꯟꯗ ꯌꯥꯝꯅ ꯁꯤꯅꯤꯁꯇꯔ ꯑꯣꯏꯕ, ꯑꯩꯈꯣꯏꯒꯤ ꯗꯦꯃꯣꯅꯤꯛ ꯑꯣꯏꯕ ꯄ꯭ꯂꯥꯟ ꯑꯃ ꯃꯅꯤꯄꯨꯔꯗ ꯆꯠꯊꯔꯦ꯫ ꯃꯁꯤꯗꯩꯗ ꯌꯥꯝ ꯅꯨꯡꯉꯥꯏꯇ꯭ꯔꯤꯗꯤ ꯏꯟꯗꯤꯌꯥ ꯒꯣꯔꯃꯦꯟꯒꯤ ꯁ꯭ꯇꯦꯟꯁꯦ ꯀꯔꯤꯅꯣ ꯁꯤꯅꯤ꯫ ꯃꯣꯏ ꯈꯪꯗꯕ ꯐꯪꯗꯨꯗꯤ ꯈꯪꯉꯤꯅꯦꯕ, ꯑꯗꯨꯕꯨ ꯃꯈꯣꯏꯒꯤ ꯑꯦꯖꯦꯟꯗꯥ ꯈꯔ ꯄꯥꯡꯊꯣꯛꯄꯗꯃꯛ ꯁꯤꯖꯤꯟꯅꯒꯦꯗꯤ ꯌꯥꯔꯣꯏꯕ꯫ ꯑꯩꯅ ꯍꯨꯏ ꯌꯥꯝ ꯑꯊꯧꯕ ꯑꯃ ꯊꯥꯖꯤꯟ ꯀꯥꯟꯗ ꯑꯗꯨ ꯈꯛꯇꯪ ꯆꯤꯛꯑꯒ ꯌꯥꯔꯣꯏ, ꯃꯥ ꯑꯇꯩꯗꯤ ꯆꯤꯛꯑꯝꯒꯅꯦꯕ꯫ ꯑꯗꯨꯃꯥꯏꯅ ꯇꯧꯗꯅ ꯍꯧꯖꯤꯛꯀꯤ ꯌꯨꯀ꯭ꯔꯦꯅꯤꯌꯟ ꯃꯆꯥꯒ ꯑꯃꯦꯔꯤꯀꯥꯟ ꯃꯆꯥꯁꯦ ꯁꯤꯒ ꯆꯪꯉꯤ꯫ ꯑꯩꯅ ꯌꯥꯝ ꯀꯟꯅ ꯈꯜꯂꯝꯕꯁꯦ ꯉꯔꯥꯡ ꯅꯍꯥꯟ, ꯉꯔꯥꯡꯐꯥꯎꯗ ꯃꯅꯤꯄꯨꯔ ꯆꯪꯉꯝꯕ꯭ꯔꯥ ꯆꯪꯉꯝꯗ꯭ꯔꯕ ꯁꯤꯅꯦꯕ꯫ ꯑꯗꯨꯗ ꯃꯄꯥꯟꯒꯤ TV channel ꯑꯅꯤꯅ ꯇꯣꯉꯥꯟ ꯇꯣꯉꯥꯟꯕ ꯄꯥꯎ ꯄꯤ꯫ ꯑꯃꯅ ꯃꯤꯖꯣꯔꯥꯝꯗ ꯆꯪꯉꯒ ꯃꯅꯤꯄꯨꯔꯗꯁꯨ ꯆꯪꯉꯝꯕꯒꯤ ꯄꯥꯎ ꯐꯪꯉꯤ꯫ ꯆꯨꯝꯕ꯭ꯔꯥ ꯈꯪꯗꯦ꯫ ꯑꯃꯅ ꯃꯅꯤꯄꯨꯔ ꯑꯦꯌꯥꯔꯄꯣꯔꯠꯇ ꯏꯝꯐꯥꯜꯗ ꯇꯥꯔꯒ ꯃꯤꯖꯣꯔꯥꯝ ꯆꯠꯈꯤꯕ ꯑꯣꯏꯅ ꯇꯧꯋꯦꯕ꯫ ꯃꯅꯤꯄꯨꯔ ꯐꯥꯎꯔꯒ ꯆꯠꯈꯤꯕ ꯑꯣꯏꯔꯗꯤ ꯍꯦꯟꯅ ꯗꯦꯟꯖꯔꯁ ꯑꯣꯏꯕ꯫ ꯑꯩꯈꯣꯏ ꯍꯧꯖꯤꯛ ꯀꯨꯀꯤꯒ ꯃꯩꯇꯩꯒ ꯀꯟꯐ꯭ꯂꯤꯛ ꯁꯤ ꯈꯛꯇꯗ ꯅꯩꯅꯔꯒ ꯂꯩꯕ ꯃꯇꯝ ꯅꯠꯇ꯭ꯔꯦꯕ꯫ ꯄꯣꯄꯤ ꯑꯃꯗꯤ ꯑꯗꯨꯗꯨ ꯁꯤꯅ ꯇꯣꯉꯥꯟꯅ ꯂꯩꯍꯧꯔꯦ꯫ ꯂꯦꯚꯦꯜ ꯑꯃꯗ ꯂꯥꯛꯇꯣꯔꯦꯕ ꯑꯩꯈꯣꯏꯒꯤ ꯖꯒꯥꯁꯦ꯫ ꯃꯦꯞꯁꯦ ꯅꯧꯅ ꯄꯨꯡꯌꯦꯛ ꯌꯦꯛꯄꯒꯤ ꯀꯩꯅꯣꯁꯦ꯫ ꯃꯁꯤ ꯆꯍꯤ ꯑꯃꯅꯤꯗ ꯎꯕ ꯌꯥꯏ, ꯎꯗꯕ ꯌꯥꯏ, ꯆꯍꯤ 10ꯁꯨ ꯆꯪꯕ ꯌꯥꯏ꯫ ꯗꯤꯞ ꯁ꯭ꯇꯦꯠ ꯑꯁꯤꯅ ꯇꯧꯔꯛꯄ ꯊꯕꯛꯁꯦ ꯃꯣꯏꯗꯤ ꯗꯣꯀꯨꯃꯦꯟꯇꯦꯠ ꯇꯧꯔꯒ ꯄꯣꯊꯥꯔ ꯄꯣꯊꯥꯔ ꯁꯨꯝ ꯇꯧꯔꯛꯀꯅꯦꯕ, ꯄꯥꯟꯗꯝꯗꯨ ꯐꯪꯗ꯭ꯔꯤꯐꯥꯎ꯫